ꯀꯪꯒ꯭ꯔꯦꯁ ꯄꯥꯔꯇꯤꯒꯤ CLP leader ꯑꯣꯀꯝ ꯏꯕꯣꯕꯤꯅ ꯍꯧꯖꯤꯛ ꯄꯥꯜꯂꯤꯕ ꯂꯩꯉꯥꯛ ꯑꯁꯤꯅ ꯃꯁꯥꯒꯤ ꯃꯊꯧꯗ ꯄꯨꯛꯅꯤꯡ ꯆꯪꯗꯕꯗꯒꯤ ꯏꯔꯥꯡ ꯑꯁꯤ ꯁꯥꯡꯊꯈꯤꯕꯅꯤ ꯍꯥꯏꯅ ꯐꯣꯡꯗꯣꯛꯈ꯭ꯔꯦ꯫ ꯉꯁꯤ ꯔꯤꯁꯥꯡ ꯀꯩꯁꯤꯡꯅ ꯂꯩꯈꯤꯗꯕꯒꯤ ꯇꯔꯦꯠꯔꯛ ꯁꯨꯕ ꯀꯨꯝꯑꯣꯜꯒ ꯃꯔꯤ ꯂꯩꯅꯅ BT ꯔꯣꯗꯇ ꯂꯩꯕ ꯀꯪꯒ꯭ꯔꯦꯁ ꯚꯕꯟꯗ ꯃꯅꯤꯄꯨꯔ ꯄ꯭ꯔꯗꯦꯁ ꯀꯃꯤꯇꯤꯅ ꯁꯤꯟꯗꯨꯅ ꯄꯥꯡꯊꯣꯛꯈꯤꯕ ꯍꯩꯀꯠ ꯂꯩꯀꯠ ꯇꯝꯕꯒꯤ ꯊꯧꯔꯝꯒ ꯃꯔꯤ ꯂꯩꯅꯅ ꯋꯥꯐꯝ ꯑꯁꯤ ꯑꯣꯀ꯭ꯔꯝ ꯏꯕꯣꯕꯤꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯃꯇꯝ ꯑꯃꯗ ꯍꯧꯖꯤꯛꯀꯤ ꯂꯩꯉꯥꯛ ꯄꯥꯏꯔꯤꯕ ꯑꯁꯤꯒꯤ slogan "Go to Hill, Go to Valley" ꯍꯧꯖꯤꯛ ꯀꯗꯥꯏꯗ ꯆꯠꯈ꯭ꯔꯕꯒꯦ? ꯀꯪꯒ꯭ꯔꯦꯁꯀꯤ ꯃꯇꯝꯗ ꯀꯥꯡꯂꯨꯞꯀꯤ ꯏꯔꯥꯡ ꯀꯌꯥ ꯊꯣꯛꯈꯤ, ꯑꯗꯨꯕꯨ ꯂꯩꯉꯥꯛꯀꯤ ꯂꯨꯆꯤꯡꯕꯁꯤꯡꯗ ꯉꯥꯏꯍꯥꯛ ꯁꯥꯎꯕꯅꯤꯅ ꯗꯤꯁꯇ꯭ꯔꯤꯛ ꯑꯃꯒ ꯑꯃꯒ ꯆꯪꯕ ꯌꯥꯗꯕꯗꯤ ꯇꯧꯈꯤꯗꯦ꯫ ꯃ꯭ꯌꯥꯟꯃꯥꯔꯒ ꯐ꯭ꯔꯤ ꯃꯨꯚꯃꯦꯟꯠ ꯔꯦꯖꯤꯝ, FMR ꯆꯠꯅꯕ ꯊꯤꯡꯂꯦ ꯍꯥꯏꯔꯤꯕ ꯑꯗꯨ ꯃꯤꯌꯥꯝꯗ ꯃꯤꯅꯝꯕꯅꯤ꯫ FMR ꯑꯁꯤ ꯏꯟꯇꯔꯅꯦꯁꯅꯦꯜꯒꯤ ꯑꯣꯏꯕ ꯂꯣꯅꯤ꯫ ꯃꯁꯤ ꯕ꯭ꯔꯤꯇꯤꯁꯅ ꯀꯨꯝꯖꯥ 1948ꯗꯒꯤ ꯆꯠꯅꯕ ꯍꯧꯔꯝꯂꯕꯅꯤ꯫ FMR ꯆꯠꯅꯕ ꯊꯤꯡꯕꯗ ꯏꯟꯗꯤꯌꯥ ꯂꯩꯉꯥꯛ ꯈꯛꯅ ꯋꯥꯔꯦꯞ ꯂꯧꯕ ꯌꯥꯗꯦ꯫ ꯃ꯭ꯌꯥꯟꯃꯥꯔ ꯂꯩꯉꯥꯛꯀ ꯐꯝꯃꯤꯟꯅꯔꯒ FMR ꯆꯠꯅꯒꯅꯤ ꯆꯠꯅꯔꯣꯏ ꯍꯥꯏꯕ ꯂꯦꯞꯀꯗꯧꯕꯅꯤ꯫ ꯔꯤꯁꯥꯡ ꯀꯩꯁꯤꯡꯅ ꯍꯤꯡꯂꯤꯉꯩ ꯃꯇꯝꯗ ꯆꯤꯡꯇꯝ ꯑꯃꯠꯇ ꯑꯣꯏꯅ ꯅꯨꯡꯁꯤ ꯆꯥꯟꯅꯅ ꯂꯩꯃꯤꯟꯅꯕ ꯏꯔꯝꯗꯝ ꯑꯁꯤ ꯀꯥꯏꯗꯅꯕꯒꯤꯗꯃꯛ ꯂꯧꯔꯝꯕ ꯊꯧꯗꯥꯡ ꯑꯗꯨ ꯍꯧꯖꯤꯛ ꯂꯩꯔꯤꯕ ꯃꯤꯔꯣꯜ ꯑꯁꯤꯅ ꯊꯕꯛꯇ ꯑꯣꯟꯊꯣꯛꯅꯕ ꯍꯣꯠꯅꯕ ꯃꯊꯧ ꯇꯥꯏ ꯍꯥꯏꯈꯤ꯫ ꯑꯩꯈꯣꯏ ꯃꯇꯝ ꯁꯥꯡꯅ ꯃꯅꯤꯄꯨꯔꯒꯤ ꯁꯦꯕꯥ ꯇꯧꯕꯤꯔꯝꯕ ꯆꯤꯐ ꯃꯤꯅꯤꯁꯇꯔ ꯀꯌꯥꯔꯛ ꯍꯟꯅ ꯑꯣꯏꯕꯤꯔꯝꯃꯕ, ꯑꯗꯨꯒ ꯚꯥꯔꯠꯀꯤ ꯅꯤꯡꯈꯥ ꯇꯝꯃꯕ ꯃꯇꯨꯡꯗ ꯚꯥꯔꯠꯀꯤ ꯁꯪꯕꯤꯙꯥꯟ ꯁꯦꯝꯃ ꯃꯇꯨꯡꯗ ꯏꯍꯥꯟ ꯍꯥꯟꯕ ꯚꯥꯔꯠꯀꯤ ꯄꯥꯔꯂꯤꯌꯥꯃꯦꯟꯠꯀꯤ ꯃꯦꯝꯕꯔ ꯑꯣꯏꯈꯤꯕ ꯑꯩꯈꯣꯏ ꯃꯌꯥꯝꯅ ꯄꯥꯕꯨꯡ ꯔꯤꯁꯥꯡ ꯍꯥꯏꯅ ꯈꯪꯅꯕ ꯑꯣꯖꯥ ꯔꯤꯁꯥꯡꯒꯤ ꯂꯩꯈꯤꯗꯕꯒꯤ ꯇꯔꯦꯠꯂꯛ ꯁꯨꯕ ꯑꯗꯨꯒꯨꯝꯕ ꯄꯥꯂꯟ ꯑꯗꯨꯅꯤ꯫ ꯑꯩꯈꯣꯏꯅ ꯂꯩꯈꯤꯗꯕꯒꯤ ꯇꯔꯦꯠꯂꯛ ꯁꯨꯕꯒꯤ ꯄꯥꯂꯟꯗꯨꯅꯤ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯁꯤꯟꯕꯤ ꯂꯥꯡꯕꯤꯗꯨꯅ ꯑꯩꯈꯣꯏ ꯅꯤꯡꯁꯤꯡꯕꯒ ꯂꯣꯏꯅꯅ ꯃꯉꯣꯟꯗ ꯊꯧꯅꯤꯡ ꯈꯪꯕ ꯎꯠꯄ ꯏꯀꯥꯏ ꯈꯨꯝꯅꯕ ꯂꯣꯏꯅꯅ ꯑꯩꯈꯣꯏꯅ ꯊꯧꯅꯤꯡ ꯈꯪꯕ ꯎꯠꯆꯔꯤꯕꯁꯤ꯫